ꯅꯨꯄꯤ ꯑꯍꯨꯝ ꯌꯥꯎꯅ ꯈꯨꯜ ꯉꯥꯛꯄ ꯃꯤꯑꯣꯏ 14 ꯀꯝꯕꯥꯏꯟ ꯁꯦꯀ꯭ꯌꯨꯔꯤꯇꯤ ꯐꯣꯔꯁꯀꯤ ꯇꯤꯝꯅ ꯐꯥꯈ꯭ꯔꯦ꯫ ꯄꯥꯎ ꯑꯁꯤ ꯉꯁꯤ ꯅꯨꯡꯊꯤꯜ ꯐꯣꯡꯕ ꯄꯥꯎꯅꯦꯜꯈꯣꯟ ꯄꯥꯎꯆꯦꯗꯒꯤ ꯂꯧꯈꯠꯆꯕꯅꯤ꯫ ꯉꯁꯤ ꯅꯣꯡꯉꯥꯜꯂꯝꯗꯥꯏꯗ ꯀꯝꯕꯥꯏꯟ ꯁꯦꯀ꯭ꯌꯨꯔꯤꯇꯤ ꯐꯣꯔꯁꯅ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯥꯕꯜ ꯑꯃꯗꯤ ꯃꯌꯥꯡ ꯂꯥꯡꯖꯤꯡ ꯇꯃꯥꯡꯗꯒꯤ ꯅꯨꯄꯤ ꯑꯍꯨꯝ ꯌꯥꯎꯅ ꯄꯨꯟꯅ ꯈꯨꯜ ꯉꯥꯛꯄ ꯃꯤꯑꯣꯏ 14 ꯐꯥꯈ꯭ꯔꯦ ꯍꯥꯏꯔꯤ꯫ ꯊꯧꯗꯣꯛ ꯊꯣꯛꯐꯝꯗꯒꯤ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ, ꯉꯁꯤ ꯅꯣꯡꯉꯥꯜꯂꯝꯗꯥꯏ ꯄꯨꯡ 2:30ꯔꯣꯝ ꯇꯥꯔꯛꯄ ꯑꯗꯨꯋꯥꯏꯗ ꯁꯦꯀ꯭ꯌꯨꯔꯤꯇꯤ ꯐꯣꯔꯁꯀꯤ ꯑꯄꯨꯟꯕ ꯇꯤꯝ ꯑꯃꯅ ꯂꯝꯁꯥꯡ ꯄꯨꯂꯤꯁꯀꯤ ꯃꯅꯨꯡ ꯆꯟꯅ ꯂꯩꯕ ꯁꯥꯕꯜ ꯑꯃꯗꯤ ꯃꯌꯥꯡ ꯂꯥꯡꯖꯤꯡ ꯇꯃꯥꯡꯗ ꯈꯪꯍꯧꯗꯅ ꯁꯔꯆ ꯑꯣꯄꯔꯦꯁꯟ ꯆꯠꯊꯔꯛꯈꯤꯕꯅꯤ ꯍꯥꯏꯔꯤ꯫ ꯃꯗꯨꯗ ꯃꯐꯝ ꯑꯗꯨꯗ ꯈꯨꯜ ꯉꯥꯛꯇꯨꯅ ꯂꯩꯕ ꯅꯨꯄꯤ ꯑꯍꯨꯝ ꯌꯥꯎꯅ ꯃꯤꯑꯣꯏ 14 ꯐꯥꯈꯤꯕꯅꯤ ꯍꯥꯏꯔꯤ꯫ ꯐꯥꯔꯕ ꯃꯤꯑꯣꯏꯁꯤꯡ ꯑꯗꯨꯗꯤ ꯃꯨꯅꯥ, ꯂꯩꯐꯝꯅ ꯀꯥꯡꯃꯣꯡ, ꯄꯥꯔꯤ ꯃꯆꯥ, ꯂꯩꯐꯝ ꯁꯒꯣꯜꯕꯟ, ꯄꯥꯔꯤ ꯑꯆꯧꯕ, ꯂꯩꯐꯝ ꯋꯥꯡꯒꯣꯏ, ꯂꯦꯝꯕ, ꯂꯩꯐꯝ ꯂꯨꯀꯦꯔ, ꯑꯊꯣꯏꯕ, ꯂꯩꯐꯝ ꯍꯥꯎꯔꯪ ꯀꯩꯊꯦꯜ, ꯀꯪꯂꯥ, ꯂꯩꯐꯝ ꯂꯪꯊꯕꯥꯜ, ꯆꯤꯡꯁꯥꯡꯂꯥꯛꯄ, ꯂꯩꯐꯝꯅ ꯂꯪꯊꯕꯥꯜ, ꯖꯦꯝꯁ, ꯂꯩꯐꯝꯅ ꯐꯨꯝꯂꯧ, ꯕꯣꯕꯣ, ꯂꯩꯐꯝꯅ ꯄꯨꯈꯥꯎ ꯑꯃꯗꯤ ꯂꯤꯛꯂꯥꯏ, ꯂꯩꯐꯝꯅ ꯍꯥꯎꯔꯪ ꯀꯩꯊꯦꯜꯗꯒꯤꯅꯤ ꯍꯥꯏꯔꯤ꯫ ꯃꯐꯝ ꯑꯗꯨꯗꯒꯤ ꯁꯦꯀ꯭ꯌꯨꯔꯤꯇꯤ ꯐꯣꯔꯁꯁꯤꯡꯅ ꯀꯥꯔꯕꯥꯏꯟ 5, AK-47 rifle ꯑꯃ, 3.3 ꯔꯥꯏꯐꯜ ꯑꯃ, ꯏꯟꯁꯥꯁ ꯔꯥꯏꯐꯜ ꯑꯃ, 9 mm ꯄꯤꯁꯇꯣꯜ ꯑꯅꯤ ꯑꯃꯗꯤ ꯗꯕꯜ ꯕꯦꯔꯦꯜ ꯑꯃ ꯌꯥꯎꯅ ꯀꯥꯞꯄ ꯌꯥꯔꯤꯕ ꯃꯔꯨ ꯀꯌꯥꯁꯨ ꯐꯥꯒꯠꯄ ꯉꯝꯈꯤꯕꯒ ꯂꯣꯏꯅꯅ ꯚꯦꯁꯄꯥ ꯒꯥꯔꯤ ꯑꯃ, ꯑꯦꯛꯇꯤꯚꯥ ꯑꯃ, ꯕꯤꯠ ꯀꯥꯔ ꯑꯃ, ꯖꯤꯞꯁꯤ ꯑꯅꯤ ꯑꯃꯗꯤ ꯁꯐꯥꯔꯤ ꯁ꯭ꯇꯣꯔꯝ ꯀꯥꯔ ꯑꯃꯁꯨ ꯐꯥꯒꯠꯄ ꯉꯝꯈꯤ ꯍꯥꯏꯔꯤ꯫ ꯐꯥꯔꯕ ꯃꯤꯑꯣꯏꯁꯤꯡ ꯑꯗꯨ ꯃꯔꯤ ꯂꯩꯅꯕ ꯄꯨꯂꯤꯁ ꯁ꯭ꯇꯦꯁꯟꯁꯤꯡꯗ ꯁꯤꯟꯅꯈ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯀꯝꯕꯥꯏꯟ ꯐꯣꯔꯁꯅ ꯃꯌꯥꯡ ꯂꯥꯡꯖꯤꯡ ꯇꯃꯥꯡ ꯑꯃꯗꯤ ꯀꯥꯃꯦꯡ ꯁꯥꯕꯜꯗ ꯈꯪꯍꯧꯗꯅ ꯊꯤꯕ ꯍꯨꯝꯕꯒꯤ ꯊꯕꯛ ꯆꯠꯊꯔꯛꯄꯗ ꯃꯩꯔꯥ ꯄꯥꯏꯕꯤꯁꯤꯡꯅ ꯈꯨꯜ ꯉꯥꯛꯄꯁꯤꯡ ꯐꯥꯕ ꯌꯥꯔꯣꯏ ꯍꯥꯏꯗꯨꯅ ꯁꯦꯀ꯭ꯌꯨꯔꯤꯇꯤ ꯐꯣꯔꯁꯁꯤꯡ ꯑꯗꯨꯕꯨ ꯊꯤꯡꯅꯕ ꯍꯣꯠꯅꯈꯤ꯫ ꯁꯦꯀ꯭ꯌꯨꯔꯤꯇꯤ ꯐꯣꯔꯁꯁꯤꯡ ꯑꯗꯨꯅ ꯃꯤꯌꯥꯝ ꯑꯗꯨ ꯇꯥꯟꯈꯥꯏꯅꯕ ꯍꯣꯠꯅꯕꯗ ꯇꯤꯌꯔ ꯒ꯭ꯌꯥꯁꯅꯆꯤꯡꯕ ꯀꯌꯥ ꯑꯃ ꯀꯥꯞꯈꯤ꯫ ꯊꯧꯗꯣꯛ ꯑꯗꯨꯗ ꯃꯩꯔꯥ ꯄꯥꯏꯕꯤ ꯃꯔꯤ ꯑꯁꯣꯛ ꯑꯄꯟ ꯅꯪꯈꯤ꯫ ꯊꯧꯗꯣꯛ ꯑꯗꯨꯕꯨ ꯈꯨꯟꯖꯥꯁꯤꯡꯅ ꯄꯦꯟꯗꯕ ꯐꯣꯡꯗꯣꯛꯄꯒ ꯂꯣꯏꯅꯅ ꯃꯔꯝ ꯄꯤꯗꯅ ꯀꯨꯀꯤꯁꯤꯡꯅ ꯂꯝꯗꯝ ꯑꯁꯤꯗ ꯂꯥꯟꯗꯥꯔꯛꯄ ꯃꯇꯝꯗ ꯃꯤꯌꯥꯝꯒꯤ ꯄꯨꯟꯁꯤ ꯀꯟꯅꯕ ꯑꯃꯗꯤ ꯃꯅꯤꯄꯨꯔꯒꯤ ꯑꯄꯨꯟꯕꯒꯤ ꯁꯛꯇꯝ ꯀꯟꯅꯕ ꯂꯩꯔꯤꯕ ꯈꯨꯜ ꯉꯥꯛꯄꯁꯤꯡꯕꯨ ꯃꯔꯝ ꯄꯤꯗꯅ ꯐꯥꯈꯤꯕ ꯑꯁꯤ ꯌꯥꯕ ꯉꯝꯂꯣꯏ꯫ ꯐꯥꯖꯤꯟꯈꯤꯕꯁꯤꯡ ꯑꯊꯨꯕꯗ ꯊꯥꯗꯣꯔꯛꯇꯕ ꯇꯥꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯁꯦꯟꯇꯔ ꯑꯃꯗꯤ ꯁ꯭ꯇꯦꯠ ꯂꯨꯆꯤꯡꯕꯁꯤꯡꯒꯤ ꯊꯧꯑꯣꯡ ꯄꯦꯟꯗꯕꯗꯒꯤ ꯁꯦꯅꯥꯄꯇꯤ ꯗꯤꯁꯇ꯭ꯔꯤꯛ BJP office ꯁꯂꯥꯛ ꯁꯥꯈ꯭ꯔꯦ꯫ BJPꯒꯤ ꯁꯦꯟꯇꯔ ꯑꯃꯗꯤ ꯁ꯭ꯇꯦꯠꯀꯤ ꯂꯨꯆꯤꯡꯕꯁꯤꯡꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯁꯦꯅꯥꯄꯇꯤ BJPꯒꯤ ꯋꯥꯔꯀꯔꯁꯤꯡ ꯃꯩ ꯍꯧꯅ ꯁꯥꯎꯕꯒ ꯂꯣꯏꯅꯅ ꯏꯔꯥꯡ ꯍꯧꯔꯛꯇꯨꯅ BJPꯒꯤ ꯑꯣꯐꯤꯁ ꯁꯂꯥꯛ ꯁꯥꯈ꯭ꯔꯦ꯫ ꯄꯥꯎ ꯑꯁꯤꯅ ꯍꯥꯏ, ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯁꯦꯅꯥꯄꯇꯤ ꯗꯤꯁꯇ꯭ꯔꯤꯛꯇ ꯂꯩꯕ BJPꯒꯤ ꯋꯥꯔꯀꯔꯁꯤꯡꯅ ꯁꯦꯅꯥꯄꯇꯤ ꯇꯥꯎꯟꯒꯤ ꯑꯣꯜ ꯔꯣꯗꯇ ꯂꯩꯕ ꯑꯣꯐꯤꯁ ꯊꯨꯒꯥꯏꯗꯨꯅ ꯑꯣꯐꯤꯁ ꯑꯗꯨꯗ ꯂꯩꯕ ꯀꯝꯄ꯭ꯌꯨꯇꯔ ꯑꯃꯗꯤ ꯐꯔꯅꯤꯆꯔꯒꯤ ꯄꯣꯠꯂꯝꯁꯤꯡ ꯑꯃꯥꯡ ꯑꯇꯥ ꯊꯣꯛꯍꯟꯈꯤꯕꯅꯤ ꯍꯥꯏꯔꯤ꯫ ꯈꯣꯡꯖꯪ ꯆꯪꯁꯤꯟꯈꯤꯕꯁꯤꯡ ꯑꯗꯨꯅ ꯂꯥꯛꯀꯗꯧꯔꯤꯕ ꯂꯣꯛ ꯁꯚꯥ ꯃꯤꯈꯜꯗ BJPꯒꯤ ꯑꯣꯏꯕ ꯃꯤꯔꯦꯞ ꯊꯥꯗꯣꯛꯇꯅ NPFꯀꯤ ꯃꯤꯔꯦꯞꯇ ꯁꯧꯒꯠꯅꯕ ꯋꯥꯔꯦꯞ ꯂꯧꯈꯤꯕꯗꯨ ꯄꯦꯟꯗꯕꯁꯨ ꯐꯣꯡꯗꯣꯛꯈꯤ ꯍꯥꯏꯔꯤ꯫ ꯆꯨꯔꯆꯥꯟꯄꯨꯔꯗ ꯌꯨꯝ ꯃꯔꯤ ꯃꯩ ꯆꯥꯛꯈ꯭ꯔꯦ꯫ ꯄꯥꯎ ꯑꯁꯤ ꯀꯪꯂꯩꯄꯥꯛꯀꯤ ꯃꯩꯔꯥꯗꯒꯤ ꯂꯧꯈꯠꯆꯕꯅꯤ꯫ ꯉꯁꯤ ꯑꯌꯨꯛ ꯑꯉꯟꯕ ꯄꯨꯡ 3:30ꯔꯣꯝ ꯇꯥꯕ ꯃꯇꯝꯗ ꯆꯨꯔꯆꯥꯟꯄꯨꯔ ꯄꯨꯂꯤꯁ ꯁ꯭ꯇꯦꯁꯟꯒꯤ ꯃꯅꯨꯡ ꯆꯟꯅ ꯆꯨꯔꯆꯥꯟꯄꯨꯔꯒꯤ ꯗꯣꯡꯖꯥꯀꯥꯏ ꯁꯤꯅꯦꯃꯥ ꯍꯣꯜ ꯃꯅꯥꯛ ꯍꯣꯂꯤꯋꯨꯗ ꯁ꯭ꯇ꯭ꯔꯤꯠ ꯅ꯭ꯌꯨꯁ ꯕꯖꯥꯔ ꯍꯤꯜ ꯇꯥꯎꯟꯗ ꯌꯨꯝ ꯃꯔꯤ ꯈꯪꯍꯧꯗꯅ ꯍꯧꯔꯛꯄ ꯃꯩꯅ ꯆꯥꯛꯄꯗꯒꯤ ꯑꯃꯥꯡ ꯑꯇꯥ ꯆꯥꯎꯅ ꯊꯣꯛꯈ꯭ꯔꯦ ꯍꯥꯏꯔꯤ꯫ ꯏꯂꯦꯛꯇ꯭ꯔꯤꯛ ꯁꯣꯔꯠ ꯁꯥꯔꯀ꯭ꯌꯨꯠꯇꯒꯤ ꯍꯧꯔꯛꯄ ꯑꯣꯏꯒꯅꯤ ꯍꯥꯏꯅ ꯊꯥꯖꯕ ꯃꯩꯅ ꯌꯨꯝ ꯃꯔꯤ ꯆꯥꯛꯈꯤꯕ ꯑꯗꯨꯗ ꯂꯟ ꯊꯨꯝ ꯀꯌꯥ ꯑꯃꯥꯡ ꯑꯇꯥ ꯊꯣꯛꯈ꯭ꯔꯦ꯫ ꯃꯩ ꯆꯥꯛꯄ ꯑꯗꯨꯗ ꯃꯤꯑꯣꯏ ꯑꯃꯠꯇ ꯑꯁꯣꯛ ꯑꯄꯟ ꯌꯥꯎꯈꯤꯗꯦ ꯍꯥꯏꯔꯤ꯫ ꯃꯩ ꯆꯥꯛꯈ꯭ꯔꯕ ꯌꯨꯝꯁꯤꯡ ꯑꯗꯨ ꯕꯥꯏꯀꯝꯑꯣꯏ ꯆꯍꯤ 60, ꯃꯄꯨꯔꯣꯏꯕ ꯂꯩꯈꯤꯗ꯭ꯔꯕ ꯗꯥꯜꯁꯨꯝꯊꯥꯡ, ꯃꯤꯁꯇꯔ ꯊꯥꯡꯁꯨ ꯋꯥꯃꯥꯡ, ꯆꯍꯤ 53, ꯑꯄꯣꯛꯄ ꯗꯨꯋꯥꯟꯁꯤꯝ, ꯃꯤꯁꯇ꯭ꯔꯦꯁ ꯂꯦꯡꯖꯥꯀꯤꯝ ꯍꯥꯎꯀꯤꯞ, ꯆꯍꯤ 47, ꯃꯄꯨꯔꯣꯏꯕ ꯒꯥꯏꯈꯣꯂꯥꯝ ꯑꯃꯗꯤ ꯃꯤꯁꯇꯔ ꯖꯥꯡ ꯊꯪꯉꯥ, ꯆꯍꯤ 59ꯅꯤ꯫ ꯃꯩ ꯆꯥꯛꯂꯦ ꯍꯥꯏꯕꯒꯤ ꯄꯥꯎ ꯐꯪꯕꯗꯒꯤ ꯐꯥꯌꯔ ꯁꯥꯔꯚꯤꯁꯀꯤ ꯀꯥꯡꯕꯨ, ꯑꯁꯥꯝ ꯔꯥꯏꯐꯜꯁ, ꯄꯨꯂꯤꯁ ꯑꯃꯗꯤ ꯃꯤꯌꯥꯝ ꯆꯪꯁꯤꯜꯂꯛꯇꯨꯅ ꯃꯩ ꯀꯟꯕꯒꯤ ꯊꯕꯛ ꯆꯠꯊꯈꯤ꯫ ꯑꯗꯨꯃꯛ ꯑꯣꯏꯅ ꯌꯨꯝ ꯃꯔꯤ ꯑꯗꯨꯒꯤ ꯑꯌꯥꯝꯕ ꯁꯔꯨꯛ ꯃꯩꯅ ꯆꯥꯛꯈ꯭ꯔꯦ ꯍꯥꯏꯔꯤ꯫ ꯔꯤꯂꯤꯐ ꯀꯦꯝꯞꯇ ꯂꯩꯕ ꯃꯧ ꯑꯃ ꯃꯤꯑꯣꯏ ꯑꯅꯤꯅ ꯐꯥꯗꯨꯅ ꯄꯨꯅꯕ ꯍꯣꯠꯅꯕꯗ ꯑꯣꯇꯣꯗꯒꯤ ꯆꯣꯡꯊꯗꯨꯅ ꯅꯥꯟꯊꯣꯛꯍꯧꯕꯗꯒꯤ ꯁꯣꯛꯇꯨꯅ ꯍꯣꯁꯄꯤꯇꯥꯜꯗ ꯂꯥꯏꯀꯠꯅꯈ꯭ꯔꯦ꯫ ꯔꯤꯂꯤꯐ ꯀꯦꯝꯞꯇ ꯂꯩꯕ ꯃꯧ ꯑꯃ ꯃꯤꯑꯣꯏ ꯑꯅꯤꯅ ꯐꯥꯗꯨꯅ ꯄꯨꯅꯕ ꯍꯣꯠꯅꯕꯗ ꯒꯥꯔꯤꯗꯒꯤ ꯆꯣꯡꯊꯗꯨꯅ ꯅꯥꯟꯊꯣꯛꯍꯧꯔꯦ꯫ ꯑꯗꯨꯝ ꯑꯣꯏꯅꯃꯛ ꯁꯣꯛꯇꯨꯅ ꯍꯣꯁꯄꯤꯇꯥꯜꯗ ꯂꯥꯏꯀꯠꯅꯈꯤ꯫ ꯊꯧꯗꯣꯛ ꯑꯁꯤ ꯊꯥ ꯑꯁꯤꯒꯤ 21ꯒꯤ ꯑꯌꯨꯛ ꯄꯨꯡ 2ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯐꯧꯒꯥꯛꯆꯥꯎ ꯏꯈꯥꯏ ꯄꯨꯂꯤꯁ ꯁ꯭ꯇꯦꯁꯟꯒꯤ ꯃꯅꯨꯡ ꯆꯟꯕ ꯊꯝꯅꯥꯄꯣꯛꯄꯤꯗ ꯊꯣꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯃꯤꯑꯣꯏ ꯑꯅꯤꯅ ꯐꯥꯗꯨꯅ ꯄꯨꯅꯕ ꯍꯣꯠꯅꯔꯝꯕꯗꯒꯤ ꯅꯥꯟꯊꯣꯛꯍꯧꯔꯕ ꯍꯧꯖꯤꯛ ꯅꯣꯔꯊ AOCꯗ ꯂꯩꯕ ꯔꯥꯖ ꯃꯦꯗꯤꯁꯤꯇꯤꯗ ꯂꯥꯏꯀꯠꯅꯔꯤꯕꯤ ꯃꯧ ꯑꯗꯨꯒꯤ ꯃꯃꯤꯡ ꯑꯆꯣꯏꯕꯝ ꯕꯦꯝꯕꯦꯝ ꯗꯦꯕꯤ, ꯆꯍꯤ 39, 39, ꯃꯄꯨꯔꯣꯏꯕ A ꯊꯝꯕꯥꯜ ꯁꯤꯡꯍ ꯀꯧꯏ, ꯈꯨꯒꯥ ꯃꯤꯇꯩ ꯈ꯭ꯔꯤꯁꯇꯤꯌꯥꯟ ꯂꯩꯀꯥꯏꯗꯒꯤꯅꯤ ꯍꯥꯏꯔꯤ꯫ ꯄꯥꯎ ꯑꯁꯤꯅ ꯍꯥꯏ, ꯊꯥ ꯑꯁꯤꯒꯤ 21ꯒꯤ ꯑꯌꯨꯛ ꯄꯨꯡ 2ꯔꯣꯝ ꯇꯥꯕ ꯃꯇꯝꯗ ꯅꯝꯕꯣꯜ ꯋꯥꯔꯗ ꯅꯝꯕꯔ 10ꯗꯒꯤ ꯑꯔꯥꯝꯕꯝ ꯁꯟꯖꯤꯠ ꯁꯤꯡꯍ, ꯆꯍꯤ 47, ꯑꯄꯣꯛꯄ A ꯗꯥꯃꯨ ꯁꯤꯡꯍ ꯑꯃꯗꯤ ꯑꯣꯇꯣ ꯗ꯭ꯔꯥꯏꯚꯔ ꯂꯥꯡꯄꯣꯛꯂꯥꯛꯄꯝ ꯔꯥꯖꯨ ꯁꯤꯡꯍ, ꯑꯄꯣꯛꯄ L ꯀꯥꯎꯕ, ꯂꯩꯐꯝ ꯅꯝꯕꯣꯜ ꯃꯥꯏꯕꯝ ꯆꯤꯡꯅꯤꯡ ꯍꯥꯏꯔꯤꯕ ꯃꯤꯑꯣꯏ ꯑꯅꯤ ꯑꯁꯤꯅ diesel auto registration number MN05B 8172ꯗ ꯀ꯭ꯋꯥꯛꯇꯥ ꯁꯦꯔꯤꯀꯜꯆꯔ ꯔꯤꯂꯤꯐ ꯀꯦꯝꯞꯇ ꯂꯥꯛꯄꯒ ꯂꯣꯏꯅꯅ ꯑꯆꯣꯏꯕꯝ ꯕꯦꯝꯕꯦꯝ ꯗꯦꯕꯤꯕꯨ ꯊꯝꯅꯥꯄꯣꯛꯄꯤ ꯑꯦꯔꯤꯌꯥ ꯌꯧꯔꯛꯄ ꯃꯇꯝꯗ ꯑꯣꯇꯣ ꯑꯗꯨꯗꯒꯤ ꯆꯣꯡꯊꯍꯧꯈꯤ꯫ ꯃꯗꯨꯗ ꯃꯍꯥꯛ ꯑꯁꯣꯛ ꯑꯄꯟ ꯅꯪꯕꯗꯒꯤ ꯑꯍꯥꯟꯕ ꯑꯣꯏꯅ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯂꯥꯏꯀꯠꯅꯈꯤ꯫ ꯃꯗꯨꯒꯤ ꯃꯇꯨꯡꯗ ꯔꯥꯖ ꯃꯦꯗꯤꯁꯤꯇꯤꯗ ꯔꯤꯐꯔ ꯇꯧꯔꯛꯈꯤꯕꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯐꯧꯒꯥꯛꯆꯥꯎ ꯏꯈꯥꯏ PSꯅ 23, ꯀ꯭ꯂꯣꯖ 3, 24, ꯐꯧꯒꯥꯛꯆꯥꯎ ꯏꯈꯥꯏ PS under section 363/120B/306/34 IPCꯒꯤ ꯃꯈꯥꯗ ꯀꯦꯁ ꯑꯃ ꯂꯧꯈꯠꯈ꯭ꯔꯦ ꯍꯥꯏꯔꯤ꯫